ꯉꯁꯤ ꯑꯩꯒꯤ ꯏꯆꯥꯅꯨꯄꯥ ꯑꯇꯣꯝꯕ S ꯋꯥꯉꯝꯕ ꯂꯨꯋꯥꯡ ꯍꯥꯏꯅ ꯃꯌꯥꯝ ꯈꯪꯅꯔꯤꯕꯁꯤ, ꯃꯥꯏ ꯃꯃꯤꯡꯁꯦ ꯑꯩꯈꯣꯏꯅ ꯋꯥꯉꯝꯕ ꯍꯥꯏꯖꯕꯇꯅꯤ, ꯑꯗꯨꯕꯨ ꯃꯥꯒꯤ ꯄ꯭ꯂꯦꯠꯐꯣꯝꯗꯗꯤ ꯃꯥꯁꯤ ꯕꯤꯜꯂꯤ ꯍꯥꯏꯅ ꯊꯣꯜꯂꯤ ꯃꯣꯏ ꯃꯌꯥꯝꯅ꯫ ꯑꯗꯨꯅ ꯕꯤꯜꯂꯤꯒꯁꯤꯗꯤ ꯑꯩꯈꯣꯏꯗꯤ ꯄꯣꯏꯂꯥꯗꯗꯤ ꯈꯪꯉꯝꯗꯦ, ꯑꯗꯨꯕꯨ ꯕꯤꯜꯂꯤ ꯍꯥꯏꯔꯒ ꯃꯣꯏ ꯃꯌꯥꯝ ꯋꯥ ꯋꯥ ꯂꯥꯎ ꯈꯨꯕꯥꯛ ꯈꯨꯅ ꯑꯩ ꯀꯅꯥꯅꯣ ꯉꯧꯔꯦ꯫ ꯑꯗꯨ ꯄꯣꯂꯣꯏꯗꯗꯤ ꯃꯥ ꯑꯣꯏꯔꯝꯃꯦ꯫ ꯑꯗꯨꯃꯥꯏꯅ ꯃꯥꯏ ꯃꯃꯤꯡꯁꯦ ꯃꯌꯥꯝꯅ ꯑꯗꯨꯝ ꯁꯛꯈꯪꯅꯕ ꯑꯃ ꯑꯣꯏꯔꯦ꯫ ꯍꯧꯖꯤꯛꯇꯤ ꯒꯨꯒꯜꯗꯒꯁꯨ ꯑꯗꯨꯝ ꯊꯤꯔꯒꯁꯨ ꯃꯥꯏ ꯃꯃꯤꯡꯁꯦ ꯊꯣꯛꯄꯒꯨꯝ ꯇꯧꯔꯦ꯫ ꯑꯗꯨꯅ ꯃꯌꯥꯝꯁꯨ ꯏꯟꯁꯇꯥꯒ꯭ꯔꯥꯝ ꯈꯪꯗꯦ, ꯐꯦꯁꯕꯨꯛ ꯄꯥꯏꯅꯕ ꯈꯪꯗꯦ, ꯑꯃ ꯑꯃꯗꯒꯤ ꯃꯥꯒꯤ ꯋꯥꯔꯤ ꯋꯥꯈꯣꯡꯁꯨ ꯊꯤꯒꯠꯄ ꯐꯪꯒꯅꯤ꯫ ꯃꯥꯒꯤ ꯏꯟꯇꯔꯚ꯭ꯌꯨ ꯀꯌꯥꯁꯨ ꯃꯗꯨꯗ ꯃꯌꯥꯝꯗ ꯁꯣꯏꯗꯅ ꯑꯩꯅ ꯇꯦꯂꯤꯀꯥꯁ ꯇꯧꯈꯤꯕꯗꯨ, ꯃꯥꯅ ꯇꯦꯂꯤꯀꯥꯁ ꯇꯧꯈꯤꯕꯗꯨ ꯌꯥꯎꯕꯅꯤ꯫ ꯑꯗꯨ ꯑꯩ ꯃꯇꯝ ꯑꯃꯨꯛ ꯁꯥꯡꯅ ꯂꯧꯗꯕꯤꯗ ꯂꯥꯛꯄꯤꯔꯤꯕ ꯃꯌꯥꯝ ꯈꯨꯗꯤꯡꯃꯛꯄꯨ ꯉꯝꯈꯩ ꯂꯩꯇꯅ ꯊꯥꯒꯠꯆꯕꯒ ꯂꯣꯏꯅꯅ ꯑꯩꯒꯤ ꯃꯥꯏꯀ꯭ꯔꯣꯐꯣꯟꯁꯤ ꯑꯩꯒꯤ GB president ꯑꯣꯏꯕꯤꯔꯤꯕ ꯑꯩꯒꯤ ꯈꯨꯟꯒꯤ ꯈ꯭ꯋꯥꯏꯗꯒꯤ ꯆꯥꯎꯊꯣꯛꯆꯅꯤꯡꯉꯥꯏ ꯑꯣꯏꯔꯕ ꯑꯩꯒꯤ ꯈꯣꯏꯔꯥꯆꯧ ꯆꯨꯅꯤꯂꯥꯜꯗ ꯃꯥꯏꯀ꯭ꯔꯣꯐꯣꯟ ꯑꯁꯤ ꯉꯥꯏꯍꯥꯛꯇꯪ ꯁꯤꯟꯅꯖꯒꯦ꯫ ꯃꯤꯀꯨꯞ ꯑꯃꯇꯪ, ꯋꯥꯐꯝ ꯑꯃꯇꯪ ꯃꯌꯥꯝꯒꯤ ꯃꯐꯝꯗ ꯊꯝꯕꯤꯅꯕꯒꯤꯗꯃꯛꯇ꯫ ꯑꯗꯨꯒ GB president ꯈꯨꯟꯁꯤꯒ ꯑꯃ ꯂꯩꯔꯦ ꯍꯥꯏꯕꯗꯨꯒꯤ ꯉꯁꯤ ꯔꯥꯏꯖꯤꯡ ꯀ꯭ꯂꯕꯅ ꯃꯗꯨꯕꯨ ꯃꯍꯥꯛꯄꯨ ꯃꯐꯝꯁꯤꯗ ꯀꯧꯔꯒ ꯃꯌꯥꯝꯗ ꯑꯁꯦ ꯐꯝꯃꯤꯟꯅꯒꯗꯕꯅꯤ ꯍꯥꯏꯕꯁꯦ ꯑꯁꯦ ꯑꯇꯣꯞꯄ ꯃꯐꯝꯗ ꯑꯁꯦ ꯊꯣꯏꯗꯣꯛꯅ ꯈꯪꯗꯕ ꯌꯥꯎꯏ, ꯑꯩꯈꯣꯏ ꯃꯣꯟꯇ꯭ꯔꯥꯄꯨꯔꯗ ꯂꯩꯔꯤꯕ ꯂꯨꯞ ꯃꯌꯥꯝꯁꯦ꯫ ꯑꯗꯨꯕꯨ ꯉꯁꯤ ꯔꯥꯏꯖꯤꯡ ꯀ꯭ꯂꯕꯀꯤ ꯑꯁꯤꯒꯨꯝꯕ ꯑꯆꯧ ꯑꯆꯧꯕ ꯄ꯭ꯔꯣꯒ꯭ꯔꯥꯝ ꯀꯌꯥꯗ ꯃꯌꯥꯝꯒꯤ ꯑꯩꯈꯣꯏꯒꯤ welcome ꯐꯦꯂꯤꯁꯤꯇꯦꯁꯟ ꯃꯌꯥꯝ ꯇꯧꯈ꯭ꯔꯦ꯫ ꯃꯁꯤꯗ ꯑꯩꯈꯣꯏꯒꯤ GB president ꯑꯃꯠꯇ ꯊꯥꯗꯣꯛꯇꯦ꯫ ꯐꯖꯅ welcome ꯇꯧ ꯇꯧꯅ ꯑꯩꯈꯣꯏ ꯆꯠꯃꯤꯟꯅꯩ꯫ ꯑꯗꯣ ꯑꯩ ꯃꯁꯤ ꯌꯥꯝ ꯆꯥꯎꯊꯣꯛꯆꯅꯤꯡꯉꯥꯏꯅꯤ ꯃꯇꯝ ꯄꯨꯝꯅꯃꯛꯇ ꯔꯥꯏꯖꯤꯡ ꯀ꯭ꯂꯕꯀꯤ ꯑꯣꯏꯅ꯫ ꯂꯣꯏꯅꯅ ꯑꯍꯥꯟꯕꯗ ꯃꯣꯟꯇ꯭ꯔꯥꯄꯨꯔꯗ ꯑꯩꯈꯣꯏꯅ ꯑꯩꯈꯣꯏ ꯔꯨꯕꯔꯨ ꯄ꯭ꯔꯣꯒ꯭ꯔꯥꯝꯗ ꯃꯣꯃꯤꯇꯥ ꯃꯨꯇꯨꯝ ꯃꯥꯡꯁꯨ ꯅꯨꯄꯤ ꯂꯛꯇꯒꯤ ꯃꯣꯟꯇ꯭ꯔꯥꯄꯨꯔꯗ ꯏꯃꯦꯖ ꯑꯃ ꯊꯝꯕꯤꯔꯝꯃꯦ꯫ ꯅꯨꯄꯤ ꯂꯛꯇꯒꯤꯅꯤ꯫ ꯃꯇꯝꯗꯨꯒ ꯑꯩꯅꯁꯨ ꯍꯥꯏꯖꯈꯤ, ꯅꯤꯄꯥ ꯂꯛꯇꯁꯨ ꯑꯁꯤꯒꯨꯝꯕꯁꯦ ꯍꯥꯏꯅ ꯍꯥꯏꯕꯗꯨꯒ ꯑꯁꯦ ꯉꯁꯤ ꯋꯥꯉꯝꯕ ꯂꯨꯋꯥꯡꯅ ꯄꯨꯔꯛꯄꯁꯦ ꯑꯩꯈꯣꯏ ꯑꯁꯤꯒꯤ ꯃꯃꯥꯡꯗ ꯑꯩꯈꯣꯏ ꯑꯣꯅꯨꯞꯅ ꯍꯥꯏꯈ꯭ꯔꯦ, ꯃꯁꯦ ꯑꯩꯈꯣꯏ ꯍꯦꯔꯤꯗꯤꯇꯔꯤ ꯑꯗꯒꯤ ꯃꯥꯏ ꯐꯦꯃꯤꯂꯤ ꯕꯦꯛꯒ꯭ꯔꯥꯎꯟꯁꯨ ꯆꯪꯉꯤ꯫ ꯃꯁꯦ ꯑꯩꯅ ꯇꯧꯅꯤꯡꯕ ꯇꯧꯕ ꯅꯠꯇꯦ, ꯏꯁꯣꯔꯒꯤ ꯁꯛꯇꯤ ꯈꯔꯁꯨ ꯁꯣꯏꯗꯅ ꯂꯩꯔꯝꯒꯅꯤ ꯍꯥꯏꯅ ꯑꯩꯅ ꯑꯥꯁꯥ ꯇꯧꯖꯩ꯫ ꯉꯁꯤ ꯑꯩꯈꯣꯏꯒꯤ ꯇꯥꯗꯣ, ꯑꯩꯈꯣꯏꯗꯤ ꯇꯥꯗꯣ ꯊꯣꯛꯑꯦ꯫ ꯇꯥꯗꯣꯅ ꯃꯍꯥꯛꯀꯤ ꯀꯜꯆꯔ ꯑꯃꯗꯤ ꯑꯩꯈꯣꯏꯒꯤ ꯀꯂꯥꯗ ꯃꯃꯤꯡ ꯆꯠꯄ ꯑꯃ ꯑꯣꯏꯔꯝꯕꯅꯤꯅ, ꯑꯗꯣ ꯃꯍꯥꯛꯀꯤ ꯑꯗꯨꯒꯨꯝꯕ ꯕ꯭ꯂꯠꯇꯒꯤ ꯂꯥꯛꯇꯨꯅ ꯃꯍꯥꯛꯀꯤ ꯄꯔꯤꯕꯥꯔꯗ ꯑꯁꯤꯒꯨꯝꯕ ꯑꯃ ꯑꯣꯏꯔꯛꯏꯁꯦ, ꯃꯌꯥꯝꯒꯤ ꯃꯅꯤꯡꯗ ꯇꯣꯝꯊꯤꯟ ꯑꯃ ꯑꯣꯏꯔꯛꯏꯁꯦ, ꯍꯦꯛ ꯑꯣꯏꯕ ꯀꯅꯥꯝꯇꯅ ꯉꯝꯕ ꯅꯠꯇꯦ꯫ ꯃꯉꯣꯟꯗ ꯏꯁꯄꯤꯁꯦꯜ ꯏꯁꯣꯔꯒꯤ ꯁꯛꯇꯤ ꯈꯔ ꯄꯤꯔꯛꯄꯗꯒꯤ ꯂꯥꯛꯄꯅꯤ꯫ ꯑꯗꯨꯅ ꯑꯩꯈꯣꯏ ꯃꯁꯦ ꯆꯨꯝꯅ ꯏꯂꯥꯏ ꯂꯥꯏꯅ ꯂꯧꯕ ꯌꯥꯕ ꯅꯠꯇꯦ꯫ ꯑꯗꯨꯅ ꯉꯁꯤ ꯑꯩꯈꯣꯏꯒꯤ ꯏꯌꯥꯝꯕꯁꯤꯡ ꯂꯩꯔꯤꯕ ꯔꯥꯖꯦꯟ ꯁꯥꯕ, ꯑꯗꯒꯤ ꯑꯩꯈꯣꯏ ꯇꯥꯗꯣꯏ ꯂꯩꯔꯤꯕ ꯄꯨꯝꯅꯃꯛ, ꯁꯥꯒꯩꯒꯤ ꯄꯨꯝꯅꯃꯛꯁꯦ ꯆꯥꯎꯊꯣꯛꯆꯅꯤꯡꯉꯥꯏꯅꯤ꯫ ꯉꯁꯤ ꯋꯥꯉꯝꯕ ꯂꯨꯋꯥꯡꯅ ꯃꯌꯥꯝꯒꯤ ꯃꯃꯥꯡꯗ ꯏꯁꯄꯤꯁꯦꯜ ꯑꯩ ꯄꯨꯔꯛꯏꯕ ꯑꯁꯤꯒꯨꯝꯕ ꯃꯌꯥꯝꯒꯤ ꯃꯐꯝꯗ ꯊꯝꯃꯤꯕ ꯏꯃꯦꯖꯁꯦ ꯑꯩ ꯃꯐꯝ ꯄꯨꯝꯅꯃꯛꯇ ꯃꯍꯥꯛꯀꯤ ꯑꯩ ꯏꯁꯣꯔꯗ ꯈꯣꯏꯔꯝꯖꯅꯤꯡꯉꯤ꯫ ꯑꯃꯨꯛ ꯍꯦꯟꯅ ꯍꯧꯖꯤꯛ ꯗꯤꯜꯂꯤꯗꯁꯨ ꯄ꯭ꯔꯣꯒ꯭ꯔꯥꯝꯒꯤꯗꯃꯛꯇ ꯆꯠꯀꯅꯤ ꯍꯥꯏꯅ ꯇꯥꯖꯩ꯫ ꯁꯣꯏꯗꯅ ꯃꯍꯥꯛꯁꯦ ꯃꯥꯏ ꯄꯥꯛꯀꯅꯤ ꯍꯥꯏꯕꯁꯦ ꯑꯩ ꯉꯁꯤ ꯃꯍꯥꯗꯦꯕꯀꯤ ꯃꯃꯥꯡꯁꯤꯗ ꯑꯩꯅ ꯈꯣꯏꯔꯝꯖꯔꯤ, ꯁꯣꯏꯗꯅ ꯃꯥꯏ ꯄꯥꯛꯀꯅꯤ ꯍꯥꯏꯅ꯫ ꯑꯗꯨꯅ ꯑꯩꯈꯣꯏꯅ ꯋꯥꯉꯝꯕ ꯂꯨꯋꯥꯡꯒꯤꯗꯃꯛꯇ ꯑꯩꯈꯣꯏ ꯏꯁꯣꯔꯕꯨ ꯈꯣꯏꯔꯝꯁꯤ, ꯑꯗꯨꯒ ꯃꯍꯥꯛꯀꯤ ꯇꯦꯂꯦꯟꯁꯦ ꯄꯨꯝꯅꯃꯛꯇ ꯅꯠꯇꯦ, ꯃꯍꯥꯛꯀꯤ ꯑꯩꯈꯣꯏꯒꯤ ꯑꯁꯤꯒꯤ ꯃꯥꯒꯤ ꯐꯣꯇꯣꯁꯤꯒꯁꯨ ꯌꯦꯡꯕ ꯃꯇꯝꯗ ꯃꯍꯥꯛꯀꯤ ꯇꯣꯞ ꯇꯣꯞꯄ ꯑꯩꯈꯣꯏꯒꯤ ꯀ꯭ꯋꯥꯂꯤꯇꯤ, ꯆꯨꯝꯅ ꯐꯤꯖꯤꯀꯦꯜ ꯑꯦꯄꯤꯌꯔꯦꯟꯁ ꯐꯖꯕꯇ ꯅꯠꯇꯦ, ꯃꯍꯥꯛꯀꯤ ꯇꯦꯂꯦꯟ, ꯃꯍꯥꯛꯀꯤ ꯂꯦꯡꯒ꯭ꯋꯦꯖ, ꯋꯥꯉꯥꯡ, ꯑꯗꯒꯤ ꯃꯍꯥꯛꯀꯤ ꯃꯁꯛ ꯃꯇꯧ ꯑꯁꯦ ꯃꯉꯣꯟꯗ ꯇꯣꯞ ꯇꯣꯞꯄ ꯑꯃ ꯌꯥꯎꯗ꯭ꯔꯥ? ꯃꯌꯥꯝ ꯄꯨꯝꯅꯃꯛꯁꯨ ꯈꯜꯂꯨ꯫ ꯑꯁꯤꯅ ꯑꯩꯈꯣꯏ ꯃꯍꯥꯛꯁꯦ ꯃꯐꯝꯗꯨꯒ ꯁꯤꯂꯦꯛꯁꯟ ꯑꯣꯏꯅ ꯂꯥꯛꯄꯅꯤ꯫ ꯑꯗꯨ ꯅꯠꯇ꯭ꯔꯗꯤ ꯑꯁꯤꯒ ꯍꯦꯛ ꯑꯣꯏꯕ ꯌꯥꯕ ꯅꯠꯇꯦ꯫ ꯃꯁꯦ ꯆꯥꯎꯔꯕ, ꯑꯆꯧ ꯑꯆꯧꯕ ꯑꯩꯈꯣꯏ ꯏꯟꯗꯁꯇ꯭ꯔꯤꯒ ꯃꯔꯤ ꯂꯩꯅꯕ ꯑꯆꯧ ꯑꯆꯧꯕ ꯀꯩꯅꯣꯒꯤ ꯂꯥꯏꯟꯗꯁꯨ ꯃꯍꯥꯛꯇꯤ ꯁꯣꯏꯗꯅ ꯑꯩ ꯃꯁꯦ, ꯑꯩ ꯃꯍꯥꯛ ꯑꯇꯣꯞꯄ ꯏꯁꯄꯤꯁꯦꯜ ꯂꯥꯏꯟꯗ ꯁꯣꯏꯗꯅ ꯆꯠꯈ꯭ꯔꯅꯤ ꯍꯥꯏꯅ ꯑꯩꯅ ꯑꯥꯁꯥ ꯇꯧꯏ꯫ ꯑꯗꯣ ꯃꯇꯝ ꯄꯨꯝꯅꯃꯛꯇ ꯋꯥꯉꯝꯕ ꯂꯨꯋꯥꯡꯕꯨ ꯏꯁꯣꯔꯅ ꯊꯧꯖꯥꯟꯕꯤꯕ ꯑꯣꯏꯖꯁꯅꯨ ꯍꯥꯏꯅ ꯑꯩ ꯏꯁꯣꯔꯗ ꯈꯣꯏꯔꯝꯖꯔꯤ꯫ ꯑꯁꯤ ꯍꯥꯏꯔꯒ ꯑꯩ ꯂꯣꯏꯖꯔꯦ꯫ ꯔꯥꯏꯖꯤꯡ ꯀ꯭ꯂꯕꯄꯨ ꯑꯩꯅ GP president ꯑꯃ ꯑꯣꯏꯅ ꯍꯟꯅ ꯍꯟꯅ ꯊꯥꯒꯠꯆꯔꯤ꯫ ꯂꯣꯏꯅꯅ ꯉꯁꯤ ꯃꯤꯁꯇꯔ ꯑꯁꯥꯝ ꯑꯣꯏꯅ ꯈꯜꯂꯛꯄ ꯑꯩꯒꯤꯗꯤ ꯏꯁꯨꯅꯤ, আমার তো নাতি, নাতি। ꯑꯩꯗꯤ ꯏꯁꯨ ꯑꯣꯏꯔꯦ, ꯍꯥꯏꯗꯤ ꯍꯔꯥꯎꯃꯟꯗꯅ ꯌꯥꯝꯅ, ꯍꯥꯏꯗꯤ ꯌꯥꯝꯅ ꯅꯣꯛꯑꯒ ꯌꯥꯝ ꯅꯨꯡꯉꯥꯏꯔꯒ, ꯍꯥꯏꯗꯤ ꯑꯃꯨꯛꯀ ꯑꯃꯨꯛ ꯍꯥꯏꯗꯤ ꯀꯞꯅꯤꯡꯉꯛꯏ ꯍꯥꯏꯗꯣ꯫ ꯌꯥꯝꯅ ꯅꯣꯛꯑꯒꯁꯨ ꯌꯥꯝꯅ ꯍꯔꯥꯎꯕ ꯍꯦꯜꯂꯒꯁꯨ ꯍꯥꯏꯗꯤ ꯀꯞꯅꯤꯡꯉꯛꯏ ꯍꯥꯏꯕꯗꯣ꯫ ꯑꯗꯨꯗꯣ ꯑꯩꯉꯣꯟꯗ ꯄꯣꯛꯏ꯫ ꯑꯩ ꯍꯟꯅ ꯍꯟꯅ ꯍꯥꯏꯗꯤ ꯑꯩꯒꯤ ꯏꯁꯨ ꯅꯤꯄꯥ ꯋꯥꯉꯝꯕꯕꯨ ꯊꯥꯒꯠꯆꯔꯤ꯫ ꯂꯣꯏꯅꯅ ꯃꯥꯒꯤꯗꯃꯛꯇ ꯃꯊꯪ ꯃꯊꯪ, ꯃꯊꯪ ꯃꯊꯪ ꯇꯧꯗꯣꯔꯤꯕ ꯁꯦꯂꯦꯛꯁꯟ ꯑꯣꯏꯔꯛꯏꯕ ꯗꯤꯜꯂꯤꯗ 26ꯇ ꯃꯥꯒꯤ ꯃꯤꯁꯇꯔ ꯏꯟꯗꯤꯌꯥ ꯍꯥꯏꯅ ꯁꯦꯂꯦꯛꯁꯟ ꯇꯧꯔꯛꯏꯕꯁꯤꯁꯨ ꯃꯥꯏ ꯄꯥꯛꯄ ꯑꯣꯏꯁꯅꯨ꯫ ꯑꯁꯤꯒ ꯍꯦꯟꯅ ꯑꯇꯩ ꯅꯨꯡꯉꯥꯏꯅꯤꯡꯉꯥꯏ ꯂꯩꯇ꯭ꯔꯦ꯫ ꯑꯗꯣ ꯍꯧꯖꯤꯛ, ꯍꯥꯟꯅꯗꯤ ꯑꯩ ꯏꯁꯝ ꯁꯝꯅ ꯋꯥꯍꯩ ꯑꯃꯅꯤꯇꯪꯗꯤ ꯑꯩ ꯍꯥꯏꯒꯦ, ꯌꯥꯝ ꯁꯥꯡꯅ ꯍꯥꯏꯔꯔꯣꯏ꯫ ꯑꯩꯒꯤ ꯅꯣꯃꯤꯅꯤ ꯑꯣꯏꯔꯤꯕ, ꯍꯥꯏꯗꯤ ꯁꯣꯁꯦꯜ ꯋꯥꯔꯀꯔꯁꯨ ꯑꯣꯏꯔꯤꯕ ꯄꯨꯝꯅꯃꯛ ꯃꯥꯅ ꯑꯦꯛꯁꯄ꯭ꯂꯦꯟ ꯇꯧꯈꯔꯦ꯫ ꯑꯗꯣ ꯍꯥꯏꯗꯤ ꯍꯥꯟꯅ ꯁꯨꯟꯗꯣꯏ GPꯗ ꯂꯩꯔꯝꯕ ꯃꯇꯝꯗꯨꯒꯁꯨ ꯍꯥꯏꯗꯤ ꯀꯗꯥꯏ, ꯃꯤꯁ ꯕꯔꯨꯔꯣ ꯍꯥꯏꯕ꯭ꯔꯥ? ꯑꯗꯨꯁꯨ ꯑꯣꯏꯈꯔꯦ꯫ ꯃꯊꯪꯗ ꯄꯨꯁꯄꯤꯇꯥꯒꯤ, ꯍꯥꯏꯗꯤ ꯃꯥꯏ ꯃꯤꯁ ꯇꯥꯔꯛꯄꯗꯨꯁꯨ ꯑꯣꯏꯈꯔꯦ꯫ ꯍꯥꯏꯗꯤ GP president ꯑꯣꯏꯔꯤꯉꯩꯗ꯫ ꯑꯗꯩꯗꯤ ꯍꯧꯖꯤꯛ ꯑꯃꯨꯛꯀ ꯑꯃꯨꯛ ꯒꯪꯒꯥꯅꯒꯔ GPꯁꯤꯒ ꯂꯥꯏꯕꯛꯅ ꯑꯃꯨꯛꯀ ꯑꯃꯨꯛ ꯃꯤꯡꯁꯦ ꯑꯃꯨꯛꯀ ꯑꯃꯨꯛ ꯁꯤꯒ ꯑꯃꯨꯛ GP president ꯑꯣꯏꯌꯨ ꯍꯥꯏꯕꯗꯣ ꯍꯥꯏꯗꯤ ꯂꯩꯕꯗꯒꯤ ꯍꯧꯖꯤꯛ ꯃꯥꯏ ꯄꯥꯛꯂꯦ, ꯂꯩꯔꯦ, ꯃꯌꯥꯝꯅ ꯁꯣꯟꯅꯔꯦ꯫ ꯑꯗꯣ ꯑꯁꯤꯒꯤ ꯃꯇꯥꯡꯁꯤꯒꯁꯨ ꯑꯩꯒꯤ ꯏꯁꯨ ꯅꯤꯄꯥ ꯍꯥꯏꯗꯤ ꯀꯔꯤ? ꯋꯥꯉꯝꯕ, ꯃꯍꯥꯛꯅ ꯍꯟꯗꯛꯁꯨ ꯃꯤꯡꯆꯠ ꯑꯣꯏꯅ ꯑꯩꯈꯣꯏꯒꯤ ꯕꯣꯟꯇ꯭ꯔꯥꯄꯨꯔꯒꯤ ꯑꯣꯏꯅ, ꯒꯪꯒꯥꯅꯒꯔ GP ꯑꯣꯏꯖꯔꯁꯨ ꯑꯩꯈꯣꯏ ꯕꯣꯟꯇ꯭ꯔꯥꯄꯨꯔꯒꯤ ꯑꯣꯏꯅ ꯃꯥꯅ ꯉꯁꯤ ꯃꯥꯏ ꯄꯥꯛꯂꯛꯅ ꯂꯥꯛꯄꯁꯦ ꯑꯩ ꯏꯇꯣꯝꯇ ꯂꯩꯕ ꯉꯝꯗꯦ ꯌꯨꯝꯗ ꯍꯔꯥꯎꯃꯟꯅ꯫ ꯑꯗꯣ ꯃꯄꯥ ꯑꯣꯏꯕ ꯖꯤꯌꯣꯅ ꯍꯥꯏꯗꯤ ꯏꯟꯗꯣꯟꯆꯧꯕꯤ ꯍꯥꯏꯅ ꯍꯥꯏꯔꯛꯇ꯭ꯔꯕꯁꯨ, ꯍꯥꯏꯗꯤ ꯃꯥꯒꯤ ꯈꯨꯔꯥꯆꯧꯗ ꯍꯥꯏꯔꯛꯑꯁꯨ ꯑꯩꯉꯣꯟꯗ ꯍꯥꯏꯔꯛꯄꯒ ꯑꯃꯠꯇꯅꯦ, ꯍꯥꯏꯗꯤ ꯑꯩ ꯆꯠꯇ ꯌꯥꯗꯦ ꯍꯥꯏꯅ ꯍꯧꯒꯠꯅ ꯑꯩ ꯂꯥꯛꯏꯅꯤ꯫ ꯑꯗꯣ ꯑꯩ ꯑꯁꯤꯒꯤꯗꯃꯛꯇꯁꯨ ꯍꯟꯅ ꯍꯟꯅ ꯊꯥꯒꯠꯆꯔꯤ꯫ ꯑꯩ ꯏꯁꯨ ꯅꯤꯄꯥ ꯃꯊꯪꯗ ꯁ꯭ꯇꯦꯞ ꯕꯥꯏ ꯁ꯭ꯇꯦꯞ ꯃꯥꯒꯤ ꯁꯦꯂꯦꯛꯁꯟ ꯖꯍꯥ ꯃꯐꯝꯗ ꯂꯥꯛꯄꯗ ꯁꯦꯂꯦꯛꯁꯟ ꯑꯣꯏꯔꯛꯄ ꯍꯥꯏꯅ ꯑꯩꯅ ꯃꯍꯥꯗꯦꯕꯀꯤ ꯃꯟꯗꯤꯔꯁꯤꯒ ꯍꯟꯅ ꯍꯟꯅ ꯃꯥꯒꯤꯗꯃꯛꯇ ꯑꯩ ꯅꯤꯖꯔꯤ꯫ ꯃꯊꯪꯗ ꯑꯃꯨꯛ ꯑꯍꯦꯟ ꯑꯍꯦꯟꯕ ꯄꯨꯔꯛꯄ ꯑꯣꯏꯁꯅꯨ꯫ ꯑꯁꯤ ꯍꯥꯏꯔꯒ ꯑꯩ ꯂꯣꯏꯁꯤꯟꯖꯔꯒꯦ꯫ ꯑꯗꯨꯅ ꯃꯔꯝ ꯑꯣꯏꯔꯒ ꯉꯁꯤ ꯑꯩꯈꯣꯏꯒꯤ ꯋꯥꯉꯝꯕꯅ ꯄꯨꯔꯛꯂꯤꯕ ꯄꯣꯖꯤꯁꯟ ꯑꯁꯤ ꯌꯥꯝꯅ ꯐꯖꯕꯅꯤ꯫ ꯃꯊꯪ ꯃꯥ ꯍꯧꯖꯤꯛ ꯗꯤꯜꯂꯤꯗ ꯑꯃꯨꯛ ꯆꯠꯀꯅꯤ, ꯍꯌꯦꯡ ꯇꯥꯡ 22ꯗ ꯗꯤꯜꯂꯤ ꯆꯠꯈ꯭ꯔꯒꯅꯤ꯫ ꯑꯗꯨꯒꯤꯁꯨ ꯑꯩꯈꯣꯏ ꯃꯌꯥꯝꯅ ꯊꯧꯖꯥꯜ ꯄꯤꯔꯒ ꯗꯤꯜꯂꯤꯗꯒꯤꯁꯨ ꯃꯥꯏ ꯄꯥꯛꯅ ꯂꯥꯛꯑꯒ ꯁꯤꯗꯒꯤ ꯍꯦꯟꯅ ꯆꯥꯎꯅ ꯄꯥꯡꯊꯣꯛꯅꯕ ꯄ꯭ꯔꯣꯒ꯭ꯔꯥꯝꯁꯤꯡꯁꯤ ꯑꯩꯈꯣꯏꯒꯤ ꯄ꯭ꯔꯣꯒ꯭ꯔꯥꯝꯁꯤꯡꯗ ꯂꯣꯏ ꯌꯥꯗ꯭ꯔꯦ꯫ ꯑꯩꯈꯣꯏꯒꯤ ꯃꯇꯝꯁꯤꯅ ꯐꯪꯗꯕꯅ MLA ꯀꯧꯔꯛꯑꯒ ꯑꯉꯥꯡꯁꯤꯡꯒꯤ ꯄꯔꯤꯈꯥꯒꯤ ꯔꯤꯖꯜꯠꯇꯤ ꯑꯩꯈꯣꯏ ꯄ꯭ꯔꯖꯦꯟꯇꯦꯁꯟ ꯇꯧꯗ꯭ꯔꯤ꯫ ꯑꯁꯤꯒ ꯄꯨꯟꯅ ꯇꯧꯅꯕꯒꯤꯗꯃꯛꯇ ꯗꯤꯜꯂꯤꯗ ꯂꯥꯛꯄꯒ ꯃꯥꯅ ꯉꯝꯅ ꯂꯥꯛꯄꯒ ꯂꯣꯏꯅꯔꯒ ꯃꯄꯨꯅ ꯆꯥꯟꯕꯤꯕꯁꯨ ꯑꯣꯏꯁꯅꯨ, ꯉꯝꯅ ꯂꯥꯛꯑꯒ ꯑꯩꯈꯣꯏ ꯄꯨꯟꯅ ꯑꯃꯨꯛ ꯆꯥꯎꯅ ꯃꯥ ꯄꯨꯊꯣꯛꯄꯤꯅꯤ꯫ ꯑꯗꯣ ꯉꯁꯤꯒꯤ ꯋꯦꯗꯔꯁꯤꯁꯨ ꯌꯥꯝ ꯍꯦꯟꯅ ꯁꯥꯕꯅ ꯃꯇꯝꯁꯨ ꯌꯥꯝ ꯁꯥꯡꯅ ꯂꯧꯔꯔꯣꯏꯁꯤꯀꯣ꯫ ꯑꯩꯈꯣꯏ ꯀꯨꯏꯔꯦ ꯑꯩꯈꯣꯏ ꯂꯩꯔꯤꯁꯦ꯫ ꯑꯗꯣ ꯈꯤꯇꯪ ꯉꯁꯤꯗꯤ ꯃꯥꯒꯤ ꯃꯌꯥꯝꯅ ꯂꯩꯕ ꯊꯧꯖꯥꯜ ꯄꯤꯅꯕꯤꯔꯒ ꯑꯩꯈꯣꯏ ꯃꯥꯒꯤ ꯃꯊꯪꯒꯤ ꯄ꯭ꯔꯣꯒ꯭ꯔꯥꯝ ꯑꯁꯦ ꯄꯥꯡꯊꯣꯛꯄꯗ ꯉꯝꯅ ꯂꯥꯛꯄ ꯑꯣꯏꯁꯅꯨ ꯍꯥꯏꯅ ꯑꯩꯈꯣꯏ ꯑꯁꯤ ꯍꯥꯏꯔꯒ ꯂꯣꯏꯔꯦ꯫